ꯅꯍꯥ ꯑꯣꯏꯔꯤꯗ, ꯌꯥꯝ ꯊꯤ ꯑꯣꯏꯔꯤꯗ ꯅꯍꯥ꯫ ꯑꯁ, ꯄꯣꯛꯇꯤ ꯈꯔ ꯈꯔ ꯍꯧꯔꯦ, ꯑꯗꯨ ꯁꯤ ꯁꯪꯖꯟꯈ꯭ꯔ ꯂꯣꯏꯔꯦ ꯑꯗꯨꯝ꯫ ꯑꯁ, ꯍꯧꯖꯤꯛꯐꯥꯎ ꯂꯥꯛꯇꯦꯕ ꯁꯤ ꯇꯧꯔꯤꯁꯦ꯫ ꯆꯥꯛꯅꯒ ꯂꯥꯝꯕꯒ ꯃꯁꯤ ꯅꯨꯄꯤꯁꯦ ꯀꯗꯥꯏꯗ ꯑꯃꯨꯛ ꯆꯠ ꯂꯩꯈ꯭ꯔꯕꯅꯣ ꯈꯪꯗꯦꯕ꯫ ꯈꯣꯏꯗꯧ ꯁꯥꯎꯔꯛꯇꯅ ꯉꯁꯤ ꯆꯐꯨ ꯌꯥꯟꯒ ꯂꯣꯏꯅ ꯌꯧ ꯂꯪꯈꯤꯗꯣꯏꯅꯦ ꯌꯦꯡꯉꯣ, ꯏ ꯀꯥꯔꯛꯇꯅ꯫ ꯂꯧ ꯀꯨꯝꯕꯁꯨ ꯆꯠꯇꯣꯏꯅꯦ꯫ ꯆꯥꯛꯁꯦ ꯊꯦꯡꯈ꯭ꯔꯦ, ꯀꯃꯥꯏꯅ ꯇꯧꯅꯤ ꯇꯧꯔꯤꯁꯤꯗꯤ? ꯀꯥꯏ ꯆꯠꯂꯨꯒꯦ ꯉꯁꯥꯏꯒꯩ? ꯍꯥ? ꯁꯤ ꯀꯩꯝꯇ ꯈꯨꯝꯗꯦ꯫ ꯇꯥꯁꯟꯅꯗꯕꯒꯤ ꯁꯥꯔ ꯎꯁꯤꯠꯇꯕꯩ ꯇꯥꯏꯞ ꯆꯠꯈ꯭ꯔꯤꯁꯦ ꯀꯩꯒꯤꯅꯣ ꯃꯥꯅ? ꯈꯪꯅꯤꯕ ꯃꯁꯤ꯫ ꯅꯪ ꯑꯩꯅ ꯀꯧꯕꯁꯦ ꯇꯥꯗꯕ꯭ꯔꯥ ꯅꯪ? ꯍꯥ? ꯑꯩꯅ ꯀꯧꯕ ꯉꯥꯡꯕ ꯁꯛꯄꯁꯦ ꯀꯩꯝ ꯇꯥꯗꯕ꯭ꯔꯕ ꯅꯪ? ꯍꯥ? ꯉꯁꯥꯏ ꯑꯌꯨꯛꯇꯒꯤ ꯍꯧꯖꯤꯛꯐꯥꯎ ꯀꯗꯥꯏ ꯆꯠ ꯂꯩꯒꯦꯕ ꯅꯪ? ꯁꯦ, ꯁꯦ, ꯆꯦꯡꯁꯦ ꯋꯥꯜꯂꯨꯔꯤꯕ꯫ ꯆꯦꯡ ꯋꯥꯟꯕꯕꯨ ꯑꯌꯨꯛ ꯉꯟꯇꯥ ꯊꯣꯛꯈ꯭ꯔꯒ ꯅꯨꯃꯤꯠ ꯆꯞ ꯌꯨꯡꯀꯥꯟꯗ ꯍꯜꯂꯛꯏꯁꯦ ꯅꯋꯥ ꯀꯅꯥ ꯎꯅ ꯂꯩꯒꯦꯕ ꯂꯝꯕꯤꯗ? ꯍꯥ? ꯆꯦꯡꯗꯣ ꯗꯨꯀꯥꯟꯗꯒꯤꯅꯦ ꯁꯣꯠꯀꯦꯅ ꯌꯥꯗꯗꯅ ꯏꯅꯦ ꯇꯣꯝꯕꯤ ꯍꯣꯏꯗꯒꯤ ꯄꯨꯔꯛꯏꯕ꯫ ꯁꯤꯐꯥꯎꯇꯗ ꯌꯥꯝ ꯋꯥꯅ ꯍꯥꯏꯅꯔꯒ ꯄꯨꯔꯛꯏꯕ ꯖꯥꯠꯅꯤ꯫ ꯃꯤꯒꯤ ꯆꯦꯡ ꯀꯧꯇꯥ 10ꯃꯨꯛ ꯂꯩꯔꯤꯕꯅꯦ ꯄꯨꯔꯛꯏꯕ꯫ ꯈꯪꯗꯦ꯫ ꯑꯣꯏꯗ ꯄꯥꯗꯕꯗꯣ ꯉꯥꯡꯒꯅꯨ꯫ ꯅꯪꯅ ꯂꯧꯔꯛꯏ ꯆꯦꯡꯁꯦ ꯀꯅꯥꯗꯩꯅꯣ ꯅꯪ? ꯍꯥ? ꯍꯥ? ꯀꯅꯥꯗꯒꯤ ꯄꯨꯗꯣꯔꯤꯒꯦ? ꯏꯅꯦ ꯇꯣꯝꯕꯤ ꯍꯣꯏꯗꯒꯤꯅꯤ ꯍꯥꯏꯃꯤ ꯅꯪꯕꯣ꯫ ꯅꯋꯥ ꯁꯨꯛꯂꯧ ꯂꯧꯗꯦ꯫ ꯀꯅꯥꯅ ꯄꯤꯔꯛꯀꯦ ꯆꯦꯡꯁꯦ ꯍꯥꯏꯔꯣ? ꯌꯥꯝ ꯊꯨꯅ ꯊꯥꯖꯤꯜꯂꯧꯔꯣ ꯅꯪ꯫ ꯆꯦꯡ ꯀꯧꯇꯥ ꯑꯅꯤ ꯑꯍꯨꯝꯁꯤꯕꯨ ꯀꯅꯥꯅ ꯄꯤꯔꯛꯇꯣꯔꯤꯒꯦ? ꯅꯪ ꯉꯁꯥꯏ ꯑꯌꯨꯛꯇꯒꯤ ꯄꯨꯡ 5, 6 ꯑꯗꯨꯋꯥꯏꯗ ꯊꯣꯛꯈꯤꯕ, 9, 10 ꯁ꯭ꯋꯥꯏꯗ ꯍꯟꯖꯤꯜꯂꯛꯏꯁꯦ ꯆꯦꯡ ꯄꯨꯕ ꯑꯣꯏꯔꯁꯨ ꯉꯁꯥꯏꯅ ꯃꯤꯅ ꯄꯤꯔꯛꯄ ꯌꯥꯔꯦ꯫ ꯅꯪꯅ ꯇꯧꯕ ꯁꯥꯖꯠꯇꯣ ꯑꯩꯉꯣꯟꯗꯁꯨ ꯇꯧꯔꯝꯅꯤ ꯁꯤꯔꯣ ꯅꯪ ꯈꯜꯂꯤꯁꯦ? ꯑꯩꯅ ꯇꯧꯕ ꯁꯥꯖꯠꯇꯗꯤ ꯀꯩꯅꯣ ꯅꯪ? ꯍꯥ? ꯊꯥꯖꯤꯜꯂꯨꯔꯣ ꯅꯪ? ꯍꯥ? ꯆꯥꯛꯇꯣ ꯄꯥꯕ ꯂꯣꯏꯁꯜꯂꯨ꯫ ꯑꯔꯦꯝꯕꯗꯅꯦ ꯄꯥꯕ ꯊꯥꯖꯤꯜꯂꯛꯇꯅ ꯃꯦꯟ ꯃꯥꯟ ꯑꯃ ꯇꯥꯔꯣꯏ ꯀꯣ꯫ ꯆꯐꯨ ꯌꯥꯟꯒꯦ ꯌꯧꯅꯤ꯫ ꯁꯠ ꯁꯠ ꯂꯣꯏꯁꯜꯂꯨ꯫ ꯑꯩ ꯊꯕꯛ ꯆꯠꯇꯣꯏꯅꯦꯀꯣ꯫ ꯍꯦꯛ ꯂꯣꯏꯁꯜꯂꯛꯇꯕꯗꯤ ꯌꯦꯡꯉꯨ ꯅꯪ꯫ ꯀꯥꯏꯗ ꯑꯃꯨꯛ ꯆꯠꯇꯣꯏꯅꯣ? ꯑꯃꯨꯛ ꯀꯩꯗꯧꯔꯦ? ꯊꯕꯛ ꯆꯠꯇꯣꯏꯅꯤ꯫ ꯅꯨꯡꯗꯥꯡ ꯋꯥꯏꯔꯝ, ꯅꯨꯡꯗꯥꯡ ꯋꯥꯏꯔꯝ ꯑꯣꯏꯔꯀꯥꯟꯁꯤꯗ ꯀꯥꯏ ꯆꯠꯇꯣꯏꯅꯣꯕ? ꯊꯕꯛ ꯂꯩꯕꯩꯅꯤ, ꯃꯤ ꯎꯅꯗꯣꯏꯅꯤ꯫ ꯆꯦꯡ ꯆꯥꯛ ꯑꯝꯇ ꯂꯩꯇꯦ꯫ ꯆꯦꯡ ꯆꯥꯛ ꯂꯩꯇꯕꯗꯣ ꯅꯪꯒꯤ ꯄꯨꯒꯦꯔꯥ ꯍꯟꯒꯦꯔꯥ, ꯅꯪꯒꯤ ꯏꯅꯦ ꯇꯣꯝꯕꯤ ꯍꯣꯏꯗꯩ ꯀꯩꯗꯒꯤ ꯂꯧꯔꯒ ꯇꯧꯔꯝꯃꯣ꯫ ꯑꯩ ꯆꯠꯂꯤꯁꯦ ꯃꯤ ꯎꯅꯕꯅꯤ, ꯑꯔꯨꯕ꯫ ꯍꯣꯔꯦꯟ ꯍꯤꯟꯖꯥꯡ ꯍꯥꯎꯇ꯭ꯔꯗꯤ ꯌꯧ ꯌꯥ ꯌꯧ ꯌꯥ ꯑꯃꯨꯛ ꯇꯧꯅꯅꯤꯅꯦ꯫ ꯌꯥꯔꯦ, ꯊꯣꯡꯐꯝ ꯊꯣꯛꯄ ꯑꯗꯨꯝ ꯀꯣꯏꯊꯤ ꯊꯤꯔ ꯊꯣꯡꯉꯝꯃꯣ꯫ ꯑꯩꯅ ꯆꯠꯂꯤꯕ ꯊꯕꯛꯁꯤꯅ ꯃꯥꯏ ꯄꯥꯛꯂꯛꯑꯗꯤꯅꯦ ꯍꯌꯦꯡꯋꯥꯏ ꯌꯥꯝ ꯅꯨꯡꯉꯥꯏꯗꯣꯏꯅꯤ꯫ ꯐꯔꯦ, ꯐꯔꯦ꯫ ꯁꯤꯁꯨ ꯑꯃꯨꯛ ꯇꯥꯔꯦ, ꯆꯠꯊꯣꯛꯑꯝꯗꯥꯏꯁꯦ ꯅꯨꯄꯤꯒꯤ ꯏꯁꯧꯅꯦ꯫ ꯑꯃꯨꯛꯅꯦ ꯗꯨꯀꯥꯟꯒ ꯊꯣꯡ ꯂꯣꯜꯂꯝꯗꯅꯅꯦ ꯇꯧꯔꯤꯁꯦ꯫ ꯅꯪ ꯄꯣꯠꯇꯣ ꯌꯥꯔꯗ꯭ꯔꯣ? ꯌꯥꯔꯅꯤ꯫ ꯉꯥꯏꯈꯣꯀꯣ, ꯀ꯭ꯋꯥ ꯆꯥꯈꯣ, ꯀ꯭ꯋꯥ ꯆꯥꯈꯣ꯫ ꯍꯣꯏ, ꯍꯣꯏ꯫ ꯀ꯭ꯋꯥ ꯑꯃ ꯆꯥꯈꯣ, ꯉꯥꯏꯈꯣ꯫ ꯐꯖꯅ ꯍꯥꯎꯅ ꯑꯝꯇ ꯇꯞꯄꯣ꯫ ꯇꯞꯄꯛꯀꯦ, ꯇꯞꯄꯛꯀꯦ꯫ ꯀ꯭ꯋꯥꯁꯤꯃ ꯆꯥꯔꯣ꯫ ꯍꯣꯏꯁꯦ, ꯑꯝꯇ ꯇꯞꯄꯣꯁꯦ, ꯁꯥꯒ ꯁꯥꯕꯅꯦ꯫ ꯅꯪꯅ ꯇꯞꯄ ꯀ꯭ꯋꯥꯗꯣ ꯆꯥꯔꯒ ꯑꯝꯇ ꯏꯪꯊꯕ꯭ꯔꯥ ꯑꯝꯇ ꯌꯦꯡꯒꯦ ꯋꯥꯈꯜꯁꯦ꯫ ꯌꯦꯡꯉꯣ, ꯌꯦꯡꯉꯣ꯫ ꯇꯣꯝꯕꯤ, ꯅꯪꯁꯦ ꯅꯁꯛꯇꯤ ꯑꯣꯟꯊꯣꯛꯅ ꯐꯖꯈ꯭ꯔꯦ꯫ ꯐꯖꯗꯅꯕꯨ ꯅꯪ ꯉꯥꯎꯗꯅ ꯂꯩ ꯅꯠꯇ꯭ꯔꯣ ꯍꯧꯖꯤꯛꯁꯨ? ꯑꯗꯣ ꯍꯥꯟꯅ ꯏꯕꯥꯅꯤ ꯊꯦꯡꯅꯈꯤꯕꯗꯣ, ꯑꯗꯨꯗꯩꯗꯤ ꯍꯧꯖꯤꯛꯅ ꯍꯦꯟꯅ ꯐꯖꯔꯦ꯫ ꯑꯁ, ꯄꯪꯊꯥ ꯍꯦꯛ ꯊꯥꯒꯠꯂꯤꯍꯦ ꯅꯪꯁꯨ꯫ ꯅꯪꯁꯦ ꯑꯩꯅ ꯂꯧꯒꯦꯅꯗꯤ ꯈꯟꯈꯤꯕꯅꯦꯕꯀꯣ꯫ ꯅꯪꯅꯅꯦ ꯉꯟꯇꯥꯅ ꯍꯦꯛꯅꯦ ꯅꯌꯨꯝ ꯍꯦꯛ ꯄꯥꯟꯊꯣꯛꯄ ꯈꯥꯕ꯫ ꯀꯩꯅꯣ? ꯁꯦ, ꯀ꯭ꯋꯥꯁꯦ ꯑꯃ ꯆꯥꯁꯜꯂꯣ꯫ ꯑꯁ, ꯈꯪꯗꯦꯗ꯫ ꯅꯪꯒꯤ ꯀ꯭ꯋꯥꯁꯦ ꯆꯥꯔꯒ ꯑꯩꯁꯦ ꯋꯥꯈꯜ ꯏꯪꯊꯩ꯫ ꯁꯤꯗ ꯅꯣꯡꯃꯒꯤ ꯂꯥꯛꯍꯧꯗ꯭ꯔꯁꯨ ꯑꯩꯁꯦ ꯉꯝꯗꯦ꯫ ꯍꯣꯏ, ꯑꯗꯣ ꯑꯉꯥꯡꯒꯤ ꯐꯣꯔꯝ ꯐꯤꯜꯑꯞ ꯇꯧꯕ ꯃꯇꯝ ꯑꯣꯏꯔꯦꯕ꯫ ꯅꯪ ꯂꯨꯄꯥ 10,000ꯗꯨ ꯖꯤꯄꯦꯗ ꯀꯥꯞꯄꯛꯀꯦꯔꯥ? ꯑꯁ, ꯑꯗꯨꯒꯤꯕꯨ ꯀꯩꯅꯣ, ꯀꯥꯞꯊꯣꯛꯑ ꯂꯣꯏꯔꯦ ꯀꯩꯗꯧꯔꯒꯦ? ꯀꯥꯞꯄꯣ, ꯑꯗꯨꯗꯤ ꯍꯌꯦꯡꯗꯣ꯫ ꯍꯌꯦꯡ ꯀꯥꯞꯄꯣꯕ꯫ ꯅꯪ ꯍꯌꯦꯡ ꯂꯥꯛꯀꯗ꯭ꯔꯣ? ꯂꯥꯛꯇ꯭ꯔꯗꯤ ꯀꯩꯅꯣ, ꯅꯪ ꯃꯅꯥꯛꯇ ꯂꯥꯛꯑꯒ ꯅꯪ ꯑꯇꯩ ꯑꯇꯩ ꯅꯨꯄꯥꯅ ꯀꯔꯟ ꯇꯥꯗꯅꯕ ꯑꯩꯅ ꯉꯥꯛꯇꯣꯏꯅꯤ ꯏꯕꯦꯝꯃ ꯈꯥꯕ꯫ ꯑꯗꯣ ꯅꯪ ꯍꯧꯖꯤꯛ ꯌꯥꯎꯔꯒꯅ ꯍꯧꯖꯤꯛ ꯀꯥꯞꯄꯛꯑꯣꯗꯅ꯫ ꯍꯧꯖꯤꯛ ꯀꯥꯞꯄꯝꯃꯁꯨ ꯌꯥꯔꯦ ꯀꯩꯗꯧꯔꯒꯦ? ꯑꯗꯨꯗꯤ ꯑꯗꯨꯒꯤ ꯀꯥꯞꯄꯣ꯫ ꯅꯪꯅ ꯍꯥꯏꯕꯗꯨꯕꯨ ꯑꯩ ꯀꯩꯗꯧ ꯄꯤꯔꯣꯏꯗꯣꯏꯅꯣ? ꯀꯥꯞꯄꯣ ꯑꯗꯨꯗꯤ꯫ ꯅꯪꯒꯤ ꯅꯝꯕꯔꯗꯨꯗ ꯑꯗꯨꯝ ꯀꯥꯞꯁꯤꯜꯂꯛꯑꯗꯣꯏ ꯅꯠꯇ꯭ꯔꯣ? ꯍꯣꯏ꯫ 10,000 ꯀꯣ? ꯍꯣꯏ꯫ ꯐꯔꯦ, ꯐꯔꯦ꯫ ꯌꯥꯔꯗ꯭ꯔꯅꯦ ꯑꯗꯨꯅ? ꯍꯥꯄꯛꯈꯣ ꯍꯥꯏꯔꯣ? ꯌꯥꯔꯅꯤ, ꯌꯥꯔꯅꯤ꯫ ꯌꯥꯔꯦꯀꯣ? ꯀꯣꯟꯅ ꯑꯃꯨꯛ ꯂꯧꯔꯒꯦ ꯑꯋꯥꯠꯄꯗꯣ꯫ ꯑꯗꯣ ꯁꯣꯗꯣ ꯄꯤꯔꯝꯃꯣꯗꯅ꯫ ꯍꯣꯏꯅꯦꯍꯦ, ꯑꯩꯁꯦ ꯀꯥꯎꯏꯅꯦ꯫ ꯑꯩ ꯑꯗꯨꯝ ꯊꯧꯖꯜꯂꯒꯦꯕ꯫ ꯁꯦ, ꯁꯦ꯫ ꯑꯩꯗꯤ ꯑꯣꯛꯇꯣꯗ ꯑꯗꯨꯝ ꯍꯟꯈ꯭ꯔꯒꯦ꯫ ꯐꯔꯦꯀꯣ ꯑꯗꯨꯗꯤ꯫ ꯐꯖꯅ ꯂꯩꯌꯨ꯫ ꯅꯨꯄꯥ ꯅꯍꯥꯒ ꯀꯔꯟ ꯇꯥꯔꯝꯃꯗꯤꯅꯦ ꯑꯩꯗꯤ ꯍꯥꯏ ꯗꯨꯀꯥꯟ ꯐꯝꯍꯜꯂꯣꯏꯗꯕꯅꯤ, ꯌꯨꯝꯗ ꯄꯨꯁꯟꯒꯗꯕꯅꯤ ꯗꯥꯏꯔꯦꯛ꯫ ꯍꯣꯏꯍꯦ꯫ ꯆꯠꯂꯦꯀꯣ ꯑꯗꯨꯗꯤ꯫ ꯍꯣꯏ, ꯍꯣꯏ꯫ ꯏꯆꯥ ꯊꯣꯏꯕ, ꯏꯆꯥ ꯊꯣꯏꯕ, ꯄꯄꯥ ꯂꯥꯛꯑꯦ, ꯄꯄꯥ ꯂꯥꯛꯑꯦ꯫ ꯀꯥꯏ ꯆꯠꯂꯨꯏꯅꯣ? ꯊꯕꯛꯀꯤ ꯆꯠꯂꯨꯏꯅꯦ꯫ ꯑꯉꯥꯡꯒꯤꯁꯦ ꯃꯁꯥ ꯁꯥꯒꯠꯄꯅ ꯌꯥꯗ꯭ꯔꯦ꯫ ꯍꯣꯁꯄꯤꯇꯥꯜꯐꯥꯎꯇꯪ ꯄꯨꯅꯕ ꯇꯧꯁꯦ꯫ ꯄꯩꯁꯥꯗꯣ ꯈꯔ ꯂꯩꯔꯤꯕ ꯅꯠꯇ꯭ꯔꯣ? ꯑꯩ ꯄꯩꯁꯥꯗꯨꯗꯤ ꯑꯁꯣꯝꯗ ꯊꯕꯛꯀꯤ ꯂꯣꯏ ꯄꯤꯊꯣꯛꯈ꯭ꯔꯦꯅꯦ꯫ ꯀꯩꯅꯣ ꯗꯗꯥ ꯅꯪ ꯉꯥꯡꯉꯤꯗꯨꯕꯣ? ꯃꯤ ꯌꯨꯝ ꯁꯥꯔꯣꯟꯒꯤ ꯄꯩꯁꯥ ꯆꯪꯉꯛꯄꯗꯨꯕꯨ ꯌꯨꯝ ꯁꯥꯗ꯭ꯔꯒꯗꯤ ꯖꯦꯜꯗ ꯆꯪꯅꯕ ꯊꯕꯛꯇꯣ ꯇꯧꯔꯅꯨ꯫ ꯌꯨꯝ ꯁꯥꯔꯣꯟ ꯍꯥꯏꯁꯦ ꯀꯩꯅꯣ? ꯂꯩꯔꯤꯕ ꯌꯨꯝꯁꯦ ꯑꯗꯨꯝ ꯌꯥꯔꯦ꯫ ꯑꯗꯨꯗꯩꯗ ꯂꯩ ꯄꯩꯁꯥꯗꯨꯅ ꯍꯦꯟꯅ ꯆꯥꯎꯊꯣꯛꯅꯕ ꯇꯧꯕꯗꯨꯅ ꯍꯦꯟꯅ ꯐꯠꯇꯕ꯭ꯔꯣ? ꯑꯗꯨꯒꯤꯗꯃꯛꯇꯅꯦ ꯑꯩꯅ ꯄꯤꯈ꯭ꯔꯤꯗꯣ ꯑꯁꯣꯝꯗ꯫ ꯀꯥꯇꯨ ꯀꯥꯔꯟ ꯉꯥꯡꯅꯨ, ꯑꯉꯥꯡꯁꯦ ꯍꯣꯁꯄꯤꯇꯥꯜꯗ ꯄꯨꯗꯕ ꯌꯥꯔꯣꯏ꯫ ꯈꯪꯗꯦ, ꯁꯨꯃꯥꯏꯅ ꯇꯧꯔꯣ, ꯀꯥꯏ ꯀꯥꯏꯗꯩꯅꯣ ꯁꯣꯠꯀꯦꯔꯥ ꯈꯣꯠꯀꯦꯔꯥ ꯅꯪ ꯊꯣꯛꯄ ꯇꯧꯔꯣ꯫ ꯑꯗꯨꯗ ꯐꯪꯗ꯭ꯔꯦꯗꯅ, ꯌꯥꯗ꯭ꯔꯦꯗꯅ, ꯅꯣꯡꯃꯥꯡꯈꯥꯔ ꯀꯩꯅꯣꯝꯃ ꯇꯧꯔꯒ ꯑꯗꯨꯝ ꯄꯤꯊꯣꯛꯑꯣ ꯑꯉꯥꯡꯗꯣ꯫ ꯀꯩꯅꯣ ꯗꯗꯥ ꯅꯪ ꯍꯥꯏꯗꯨꯕꯣ? ꯅꯪꯕꯨ ꯅꯆꯥ ꯅꯨꯡꯁꯤꯕꯒ ꯃꯁꯛ ꯀꯔꯤꯝ ꯈꯪꯗ꯭ꯔꯕꯕ? ꯏꯆꯥ ꯅꯨꯡꯁꯤꯔꯁꯨ ꯁꯣꯝꯗ ꯄꯩꯁꯥꯗꯣ ꯂꯥꯛꯇ꯭ꯔꯕꯅꯤꯅ, ꯂꯩꯇ꯭ꯔꯕꯅꯤꯅ ꯀꯃꯥꯏꯅ ꯇꯧꯁꯦ ꯍꯥꯏꯕꯅꯣ? ꯅꯪꯒꯤ ꯊꯕꯛꯇꯨꯒ ꯑꯉꯥꯡꯁꯤꯒ ꯀꯅꯥꯅ ꯂꯨꯒꯦ? ꯑꯗꯣ ꯍꯧꯖꯤꯛ ꯀꯩꯗꯧꯁꯦ ꯍꯥꯏꯕꯅꯣ? ꯌꯥꯗꯕ ꯄꯣꯠꯇꯨꯗꯤ ꯌꯥꯅ ꯌꯥꯅꯕ ꯁꯤꯟꯅꯒꯗꯕ ꯅꯠꯇ꯭ꯔꯕꯣ? ꯅꯪ ꯅꯨꯄꯥ ꯅꯠꯇꯕ꯭ꯔꯣ? ꯑꯩ ꯅꯨꯄꯥꯅꯦ, ꯑꯩ ꯅꯨꯄꯥꯅꯦꯅ ꯀꯗꯥꯏꯗ ꯂꯥꯎꯆꯣ ꯍꯥꯏꯕꯅꯣ? ꯍꯨꯔꯥꯜꯂꯨꯆꯣ ꯍꯥꯏꯕ꯭ꯔꯣ ꯃꯤ ꯃꯌꯨꯝꯗꯒꯤ? ꯅꯪ ꯅꯨꯄꯥ ꯅꯠꯇ꯭ꯔꯕ? ꯅꯆꯥꯁꯤꯐꯥꯎꯇ ꯅꯥꯔꯁꯤꯐꯥꯎꯇ ꯂꯥꯏꯌꯦꯡꯅꯤꯡꯗ꯭ꯔꯤꯗꯨꯕꯨ ꯅꯪꯁꯤꯕꯨ ꯁꯥꯒꯤ ꯀꯣꯛ ꯆꯦꯜꯂꯕ꯭ꯔꯕ ꯅꯪꯁꯦ? ꯅꯪꯅ ꯅꯨꯡꯇꯤꯒꯤ ꯆꯠꯂꯤꯕ ꯊꯕꯛꯁꯦ ꯀꯥꯏꯗꯅꯣ? ꯅꯪꯅ ꯅꯨꯡꯇꯤꯒꯤ ꯆꯠꯂꯤꯕ ꯊꯕꯛꯁꯦ ꯀꯥꯏꯗꯅꯣꯕ? ꯑꯩꯅ ꯆꯠꯂꯤꯕ ꯊꯕꯛꯁꯦ ꯏꯃꯨꯡꯁꯤꯒꯤ ꯆꯥꯎꯈꯠꯅꯕ, ꯏꯃꯨꯡꯁꯤꯒꯤ ꯑꯉꯥꯡꯁꯤꯡꯁꯤꯒꯤ ꯍꯣꯠꯅꯅꯕꯒꯤꯗꯃꯛꯇ ꯑꯩ ꯀꯣꯏꯊꯤ ꯊꯤꯗꯅ ꯆꯠꯂꯤꯕ꯫ ꯆꯥꯎꯈꯠꯅꯕ, ꯆꯥꯎꯈꯠꯅꯕ, ꯆꯥꯎꯈꯠꯅꯕ꯫ ꯌꯨꯝꯁꯤꯗ ꯅꯣꯡꯃꯇ ꯀꯔꯤꯒꯨꯝꯕ ꯑꯝꯇ ꯄꯨꯁꯜꯂꯛꯄꯗꯤ ꯂꯩꯇꯦ꯫ ꯑꯩꯅ ꯇꯥꯜꯂꯒ ꯉꯥꯛꯇ ꯆꯥꯕ ꯅꯠꯇ꯭ꯔꯣ? ꯑꯩꯅ ꯄꯨꯁꯜꯂꯛꯇ꯭ꯔꯤꯁꯦ, ꯑꯩꯅ ꯃꯇꯝ ꯑꯃꯗ ꯄꯨꯁꯜꯂꯛꯄ ꯃꯇꯝꯗ ꯅꯣꯏ ꯅꯃꯥ ꯃꯆꯥꯁꯦ ꯅꯨꯡꯉꯥꯏꯅ ꯂꯩꯗꯣꯏꯕ, ꯑꯉꯥꯡꯁꯤꯡꯁꯤꯒꯤ ꯇꯨꯡꯁꯤꯒꯤ ꯇꯥꯅꯤꯡꯗꯦ, ꯌꯥꯔꯦ꯫ ꯇꯥꯅꯤꯡꯗꯦ꯫ ꯅꯪꯅ ꯇꯧꯕ ꯊꯕꯛ ꯑꯩꯅ ꯀꯩꯗꯧꯕ ꯈꯪꯉꯣꯏꯗꯣꯏꯅꯣ? ꯅꯪꯁꯦ ꯑꯩꯅ ꯌꯥꯝ ꯆꯤꯡꯅꯔꯕꯅꯦ꯫ ꯅꯪꯅꯦ, ꯅꯣꯡꯃ ꯅꯠꯇ꯭ꯔꯒ ꯅꯣꯡꯃꯗꯤꯅꯦ ꯅꯪ ꯑꯩꯅ ꯍꯨꯔꯥꯟꯕ ꯐꯥꯗꯣꯔꯤꯕꯅꯦ ꯅꯪ꯫ ꯇꯧ ꯇꯧ ꯅꯪ꯫ ꯅꯪꯅꯦ, ꯑꯗꯨꯒꯤ ꯐꯠꯇꯕ ꯐꯣꯟ ꯁꯣꯏꯗꯅꯃꯛꯀꯤ ꯐꯪꯉꯛꯀꯅꯤ ꯅꯪ꯫ ꯇꯧꯔꯣ, ꯂꯥꯛꯑꯣ꯫ ꯅꯪꯒꯤ ꯏꯁꯧ ꯈꯥꯡ ꯂꯥꯡ ꯉꯝꯄꯣꯠꯇꯦ ꯑꯩ꯫ ꯀꯩꯅꯣ ꯑꯁꯨꯛ ꯌꯥꯝ ꯊꯦꯡꯉꯛꯏꯁꯤꯅ ꯀꯃꯥꯏꯅ ꯇꯧꯔꯤꯅꯣ? ꯍꯣꯅꯦ, ꯊꯕꯛ ꯃꯆꯦꯠ ꯑꯃ ꯂꯩꯕꯗꯣ ꯂꯣꯏꯁꯤꯟꯈ꯭ꯔꯁꯦꯅ ꯄꯨꯟꯅ ꯍꯦꯛ ꯂꯣꯏꯁꯤꯟꯃꯤꯟꯅꯔꯛꯑꯕ꯫ ꯑꯗꯣ ꯄꯩꯁꯥꯗꯤ ꯀꯃꯥꯏꯅ ꯇꯧꯔꯕ? ꯄꯩꯁꯥꯗꯣ ꯉꯁꯤꯒꯤꯗꯤ ꯐꯪꯉꯛꯇ꯭ꯔꯦ꯫ ꯑꯗꯣ ꯉꯔꯥꯡꯒꯤꯗꯨꯗꯤꯅꯦ, ꯑꯩꯅ ꯏꯅꯦ ꯇꯣꯝꯕꯤꯗꯒꯤ ꯍꯥꯟꯅꯗꯒꯤ ꯆꯦꯡ ꯂꯧꯕꯒꯤ ꯄꯩꯁꯥꯁꯨ ꯂꯩꯔꯤꯕꯅꯤ꯫ ꯑꯗꯨꯗꯨꯒꯅꯦ, ꯈꯔ ꯀꯛꯁꯟꯅꯅꯕꯅ ꯆꯦꯡ ꯈꯔꯁꯨ ꯂꯧꯒꯦꯅ ꯍꯥꯏꯈ꯭ꯔꯕꯅꯤ꯫ ꯀꯩꯅꯣ, ꯅꯪꯅ ꯅꯍꯥꯟꯗꯒꯤ ꯆꯠꯂꯛꯏꯕ ꯈꯨꯂꯪꯁꯤ ꯄꯩꯁꯥꯁꯦ ꯑꯃꯠꯇ ꯎꯗꯦ, ꯀꯗꯥꯏ ꯊꯝꯒꯦꯕ ꯅꯪ ꯄꯩꯁꯥꯈꯩꯁꯦ? ꯀꯔꯤꯅꯣ ꯄꯩꯁꯥ ꯑꯃꯠꯇ ꯎꯗꯦꯕꯣ? ꯌꯨꯝꯒꯤ ꯃꯀꯨꯞ ꯃꯇꯥ ꯂꯣꯏ ꯃꯦꯟꯅꯔꯤꯅꯦ ꯄꯩꯁꯥꯗꯨꯅ꯫ ꯃꯀꯨꯞ ꯃꯇꯥ, ꯃꯀꯨꯞ ꯃꯇꯥ ꯍꯥꯏꯁꯦ ꯌꯨꯝꯒꯤ ꯃꯀꯨꯞ ꯃꯇꯥꯁꯦ ꯀꯌꯥꯝ ꯆꯪꯕ ꯄꯣꯠꯅꯣꯕ? ꯅꯨꯄꯤ ꯑꯩꯅ ꯅꯣꯡꯃꯗ ꯄꯩꯁꯥ ꯇꯥꯟꯕ ꯀꯌꯥꯝ ꯇꯥꯟꯗꯣꯔꯤꯒꯦ? ꯂꯨꯄꯥ 200 300 ꯁꯤ ꯃꯉꯥꯏꯔꯦ꯫ ꯅꯪꯒꯤ ꯈꯨꯂꯪꯁꯦ 200 300ꯗ ꯍꯦꯟ ꯁꯥꯗꯕ꯭ꯔꯥ? ꯅꯨꯄꯤ ꯑꯩꯕꯨ ꯀꯌꯥꯝ ꯁꯥꯔꯛꯇꯣꯔꯤꯒꯦ? 400 ꯁꯤ ꯃꯉꯥꯏꯔꯦ꯫ ꯊꯥ ꯑꯃꯅꯤ ꯁꯨꯔꯦ ꯅꯪ ꯆꯠꯂꯛꯏꯁꯦ꯫ ꯄꯩꯁꯥꯁꯤ ꯍꯜꯂꯛꯑꯒꯗꯤ ꯑꯩꯉꯣꯟꯗ ꯁꯦꯒ ꯃꯥꯏꯒ ꯇꯥꯟꯅꯕ ꯌꯥꯏ꯫ ꯅꯪꯅ ꯊꯣꯛꯄ ꯀꯨꯁꯤ ꯇꯧꯔꯒ ꯄꯥꯜꯂꯤꯁꯦ ꯑꯩꯁꯦ ꯀꯩ ꯑꯣꯏ ꯎꯒꯦꯕ ꯅꯪ ꯋꯥꯈꯜꯗ? ꯅꯨꯄꯥ, ꯅꯪꯅꯦ ꯍꯟꯗꯛꯃꯨꯛꯇꯤ ꯅꯪ ꯀꯥ ꯑꯃ ꯍꯦꯜꯂꯛꯑꯕꯅꯤꯀꯣ꯫ ꯅꯪꯒꯤ ꯅꯋꯣꯡ ꯇꯧꯁꯦ ꯑꯩ ꯆꯤꯡꯅꯔꯛꯑꯕꯅꯤꯀꯣ꯫ ꯀꯔꯤꯅꯣ ꯆꯤꯡꯅꯔꯛꯑꯦ ꯍꯥꯏꯕꯨ ꯀꯩꯅꯣ? ꯀꯥ ꯑꯃ ꯍꯦꯜꯂꯦ ꯍꯥꯏꯁꯦ ꯀꯩꯅꯣꯕ? ꯃꯥꯒꯤ ꯅꯨꯄꯤꯅ ꯊꯣꯛꯄ ꯄꯩꯁꯥꯗꯣ ꯃꯥꯏ ꯅꯨꯄꯥꯅ ꯄꯥꯏꯁꯟꯗꯅ ꯀꯅꯥꯅ ꯄꯥꯏꯁꯟꯗꯣꯔꯤꯒꯦꯕ? ꯅꯪꯗꯤ ꯄꯩꯁꯥꯗꯣ ꯇꯥꯜꯂꯛꯄ ꯀꯩꯗꯧꯒꯦ? ꯑꯩꯅ ꯈꯛꯇꯪ ꯇꯥꯜꯂꯒ ꯆꯥꯅꯤꯅ ꯂꯩꯕ꯭ꯔꯣ? ꯀꯥ ꯍꯦꯜꯂꯕꯅꯤꯀꯣ꯫ ꯅꯪ ꯇꯧꯖꯁꯅꯨ ꯅꯪ꯫ ꯃꯁꯤ ꯅꯨꯄꯤꯁꯦ ꯌꯥꯝ ꯎꯁꯤꯠꯇ꯭ꯔꯦ ꯃꯁꯤ꯫ ꯑꯃꯨꯛꯇꯪ ꯐꯨꯗꯗꯤ ꯌꯥꯔꯣꯏ ꯃꯁꯤ, ꯒ꯭ꯌꯥꯟ ꯌꯥꯝ ꯇꯥꯗ꯭ꯔꯦ ꯃꯁꯤ꯫ ꯈꯪꯗꯦꯗ ꯇꯣꯝꯕꯤ, ꯅꯣꯡꯃꯒꯤ ꯅꯪꯒꯤ ꯀ꯭ꯋꯥꯁꯦ ꯆꯥꯍꯧꯗ꯭ꯔꯗꯤꯅꯦ, ꯌꯨꯝꯗ ꯂꯩꯐꯝ ꯆꯥꯐꯝ ꯑꯝꯇ ꯈꯪꯕꯖꯥꯠ ꯅꯠꯇꯦ ꯈꯪꯉꯕ? ꯑꯗꯣ ꯗꯥꯒꯤ ꯏꯅꯝꯃꯅ ꯈꯪꯉꯒ ꯏꯃꯨꯡ ꯈꯟꯅꯔꯣꯏꯗ꯭ꯔꯣ? ꯑꯁ, ꯀꯩꯗꯧꯕꯩ ꯈꯟꯅꯗꯣꯏꯅꯣꯅꯦ? ꯑꯩꯅ ꯉꯝꯅꯤ ꯈꯜꯂꯒ ꯈꯣꯡ ꯊꯥꯡꯊꯣꯔꯛꯑꯕꯅꯤ ꯀꯩꯅꯣ꯫ ꯅꯨꯄꯥꯅꯤ ꯀꯩꯗꯧꯔꯒꯦ? ꯌꯥꯗ ꯌꯥꯗ꯭ꯔꯦ, ꯁꯠ ꯂꯥꯎ ꯃꯄꯥꯝꯗ ꯐꯨꯔ ꯇꯥꯟꯒꯦ꯫ ꯌꯥꯝ ꯀꯜꯂꯤꯖꯥꯠꯅꯤꯅꯦ꯫ ꯀꯟꯕ ꯍꯥꯏꯁꯦ ꯃꯇꯥꯡ ꯃꯇꯥꯡꯅꯅꯤ ꯏꯕꯦꯝꯃ꯫ ꯅꯪꯒꯤ ꯃꯒꯨꯟꯁꯤꯅꯅꯦ ꯃꯉꯣꯟꯗ ꯍꯦꯟꯅ ꯀꯜꯂꯤ꯫ ꯑꯗꯨꯗꯨꯅꯅꯦ ꯑꯩꯅ ꯅꯨꯄꯥ ꯊꯣꯛꯂꯛꯏꯁꯦ꯫ ꯌꯥꯔꯦ, ꯌꯥꯝ ꯊꯥꯒꯠꯄꯤꯔꯛꯑꯅꯨ꯫ ꯀ꯭ꯋꯥꯗꯣ ꯆꯥꯔꯣꯗꯅ꯫ ꯆꯥꯔꯒꯦ, ꯁꯤ ꯆꯥꯁꯤꯜꯂꯒ ꯑꯩꯁꯨ ꯒ꯭ꯌꯥꯟ ꯇꯥꯅ ꯉꯥꯏꯍꯥꯛꯇꯪ ꯄꯣꯊꯥꯔꯨꯔꯒꯦ꯫ ꯍꯣꯏ, ꯍꯣꯏ꯫ ꯍꯥꯎꯋꯦ ꯅꯪ ꯇꯞꯄ ꯀ꯭ꯋꯥꯁꯦ꯫ ꯑꯗꯨꯕꯨꯗꯤ ꯀꯩꯅꯣ, ꯇꯣꯝꯕꯤ ꯄꯥꯟ ꯗꯨꯀꯥꯟ ꯑꯅ ꯁꯦꯒꯥꯛ ꯀꯩ ꯐꯥꯎꯔꯤꯅꯤ ꯀꯩꯅꯣ꯫ ꯍꯣꯏꯅꯦ, ꯑꯗꯨꯕꯨꯗꯤ ꯃꯃꯤꯡ ꯆꯠꯂꯦꯅꯦ꯫ ꯑꯗꯣ ꯃꯃꯤꯡ ꯆꯠꯂꯦꯅ ꯑꯁꯩ ꯁꯤꯗꯩꯗ ꯅꯨꯄꯥ ꯑꯇꯩꯒ ꯑꯩꯗꯧꯅ ꯁꯨꯃꯥꯏꯅ ꯀ꯭ꯋꯥꯒ ꯆꯥꯔꯝꯃꯕ ꯗꯨꯀꯥꯟꯁꯤꯗꯅꯦ ꯐꯨꯅꯗꯅꯅꯦ ꯗꯨꯀꯥꯟꯒ ꯄꯨꯡꯆꯥꯏ ꯆꯥꯏꯁꯤꯟꯅꯤ꯫ ꯇꯧꯔꯣꯏꯍꯦ꯫ ꯀꯩꯅꯣ ꯈꯪꯗꯦ꯫ ꯑꯣ, ꯐꯔꯦ, ꯅꯪꯁꯨ ꯐꯝꯖꯍꯧꯔꯣ, ꯑꯩꯁꯨ ꯌꯨꯝꯗ ꯊꯕꯛ ꯈꯔ ꯂꯩꯍꯧꯔꯤ꯫ ꯑꯩꯁꯨ ꯍꯥꯏꯗꯣꯛꯈ꯭ꯔꯒꯦꯀꯣ꯫ ꯀꯩ ꯂꯧꯗꯣꯏꯅꯣ, ꯏꯕꯦꯝꯃ? ꯑꯣ, ꯑꯃꯨꯜ ꯀꯨꯜꯁꯤꯔꯣ? ꯁꯦ, ꯁꯦ, ꯁꯤꯅ ꯂꯣꯏꯔꯕꯣ? ꯏꯕꯦꯝꯃ, ꯋꯥꯔꯤ ꯑꯝꯇ ꯁꯥꯟꯅꯁꯤ꯫ ꯀꯩ ꯋꯥꯔꯤꯅꯣ, ꯏꯆꯦ? ꯏꯕꯦꯝꯃꯒꯤ ꯗꯨꯀꯥꯟꯁꯤꯗ ꯅꯨꯄꯥ ꯑꯃ ꯍꯦꯛ ꯍꯦꯛ ꯂꯥꯛꯄ꯭ꯔꯥ? ꯀꯩꯅꯣ, ꯗꯨꯀꯥꯟꯁꯤꯗꯕꯨ ꯅꯨꯄꯥ ꯑꯃ ꯍꯦꯛ ꯂꯥꯛꯄ꯭ꯔꯥꯕꯣ? ꯅꯨꯄꯥ ꯅꯨꯄꯥ ꯉꯥꯛꯇꯅꯤ ꯀꯩꯅꯣ꯫ ꯑꯣ, ꯑꯩꯈꯣꯏ ꯏꯕꯦꯝꯃꯒꯤ ꯅꯨꯄꯥ ꯋꯥꯠꯇꯦ ꯁꯤꯅꯤꯅꯦ꯫ ꯏꯁ! ꯏꯕꯦꯝꯃꯅ ꯊꯥꯛꯄ ꯂꯥꯡꯗꯨꯗ ꯑꯩꯒꯤ ꯏꯄꯨꯔꯣꯏꯕꯗꯨꯁꯨ ꯊꯨꯔꯦ ꯍꯥꯏꯕꯁꯤ ꯏꯕꯦꯝꯃ ꯈꯪꯕꯤꯕ꯭ꯔꯥ? ꯍꯣꯏ, ꯏꯆꯦꯅ ꯍꯥꯏꯅꯤꯡꯉꯤꯕ ꯋꯥꯗꯣ ꯄꯣꯏꯟꯗ ꯂꯥꯛꯑꯣ, ꯄꯣꯏꯟꯗ꯫ ꯃꯅꯤꯄꯨꯔꯁꯤꯗꯅꯦ, ꯄꯥꯟ ꯗꯨꯀꯥꯟ ꯐꯝꯕꯤ ꯃꯧ ꯅꯍꯥ ꯃꯌꯥꯝ ꯑꯃꯁꯨ ꯂꯩꯔꯤ꯫ ꯑꯗꯣ ꯏꯕꯦꯝꯃꯗꯧꯅ ꯑꯝꯇ ꯇꯧꯗꯦꯅꯦ꯫ ꯏꯁ, ꯑꯩꯅ ꯀꯩꯗꯧꯔꯒꯦ? ꯏꯁ, ꯏꯕꯦꯝꯃꯒꯨꯝꯕꯤ ꯃꯌꯥꯝ ꯑꯃ ꯊꯣꯛꯂꯛꯄꯗꯒꯤꯅꯦ ꯍꯧꯖꯤꯛ ꯃꯇꯨ ꯃꯆꯥ ꯅꯨꯡꯁꯤꯔꯛꯇ꯭ꯔꯤꯕ ꯏꯃꯨꯡ ꯃꯅꯨꯡ ꯀꯥꯏꯔꯛꯏꯕ ꯃꯌꯥꯝꯁꯦ꯫ ꯍꯣ, ꯑꯗꯣ ꯀꯩꯗꯧꯁꯦ ꯍꯥꯏꯕꯅꯣ? ꯏꯕꯦꯝꯃꯒꯤ ꯂꯥꯡꯗꯅꯦ ꯑꯩꯒꯤ ꯏꯄꯨꯔꯣꯏꯕꯗꯨꯁꯨ ꯊꯨꯈ꯭ꯔꯦ꯫ ꯏꯄꯨꯔꯣꯏꯕꯗꯤ ꯀꯅꯥ? ꯂꯣꯌꯥ꯫ ꯑꯣ, ꯗꯥ ꯂꯣꯌꯥꯗꯤ ꯁꯤꯗ ꯀ꯭ꯋꯥ ꯆꯥꯕ ꯃꯔꯛ ꯃꯔꯛꯇ ꯂꯥꯛꯄꯗꯨꯔꯣ ꯍꯥꯏꯁꯦ? ꯀ꯭ꯋꯥ ꯆꯥꯕꯗꯕꯨ 10,000 ꯂꯧꯅꯕ꯭ꯔꯣ? ꯍꯥ? ꯀꯩꯅꯣ ꯍꯥꯏꯁꯤꯕꯣ? ꯌꯨꯝ ꯁꯥꯅꯕꯅ ꯌꯨꯝꯁꯥꯔꯣꯟꯒꯤ ꯄꯩꯁꯥ ꯆꯪꯉꯛꯄꯗꯨ ꯑꯩꯒꯤ ꯅꯨꯄꯥꯒꯤ ꯑꯦꯀꯥꯎꯟꯗ ꯆꯪꯉꯦ꯫ ꯅꯪꯉꯣꯟꯗ ꯄꯩꯁꯥ ꯀꯥꯞꯊꯣꯛꯑꯝꯃꯤꯁꯤꯗꯤ꯫ ꯖꯤꯄꯦꯗ ꯅꯪꯉꯣꯟꯗ ꯄꯩꯁꯥ ꯀꯥꯞꯊꯣꯛꯑꯝꯃꯤꯁꯤꯗꯤ꯫ ꯈꯪꯗꯦ, ꯑꯗꯨꯗꯤ ꯑꯩꯈꯣꯏꯗꯤ ꯑꯉꯥꯡꯅ ꯐꯣꯟ ꯄꯥꯏꯕꯅꯦ, ꯑꯩꯗꯤ ꯈꯪꯗꯦ꯫ ꯏꯁ, ꯑꯉꯥꯡꯅ ꯐꯣꯟ ꯄꯥꯏꯕꯅꯤ ꯀꯥꯏꯅꯒ꯫ ꯄꯩꯁꯥꯗꯣ ꯊꯨꯅ ꯍꯟꯗꯣꯔꯛꯑꯣ, ꯌꯨꯝ ꯁꯥꯅꯕꯅꯤꯀꯣ꯫ ꯍꯣꯅꯦ ꯏꯆꯦ, ꯅꯪꯒꯤ ꯅꯨꯄꯥꯗꯣ ꯋꯥꯔꯛꯄꯤꯌꯨ꯫ ꯑꯩꯅ ꯍꯧꯔꯨꯕ ꯅꯠꯇꯦ, ꯃꯥꯅꯅꯦ ꯁꯤꯗ ꯂꯥꯛꯏꯕ, ꯂꯥꯛꯏꯕ꯫ ꯑꯩꯅ ꯂꯥꯛꯀꯅꯨꯅꯦ ꯍꯟꯖꯤꯟ ꯍꯟꯖꯤꯟ ꯍꯥꯏꯁꯦ, ꯍꯟꯖꯤꯟ ꯍꯟꯖꯤꯟ ꯂꯥꯛꯏ, ꯍꯟꯖꯤꯟ ꯍꯟꯖꯤꯟ ꯂꯥꯛꯏ꯫ ꯂꯥꯛꯀꯅꯨ ꯉꯥꯛꯇꯅꯦ ꯑꯩꯅ ꯍꯥꯏꯁꯦ꯫ ꯅꯋꯥ ꯅꯄꯨꯔꯣꯏꯕꯗꯣ ꯂꯩꯇ꯭ꯔꯦ, ꯐꯔꯦ, ꯅꯨꯡꯁꯤꯔꯒꯦꯕ꯫ ꯑꯗꯨꯗꯤ ꯅꯠꯇꯦ, ꯃꯁꯤꯗꯩꯁꯤꯗ ꯃꯃꯤꯠꯄꯨ ꯌꯦꯛꯄꯋꯣ, ꯃꯆꯤꯟꯕꯨ ꯂꯤꯞꯁꯇꯤꯛ ꯇꯩꯕꯋꯣ꯫ ꯅꯨꯄꯥ ꯀꯌꯥ ꯑꯃꯗꯤꯅꯦ ꯅꯪꯒꯤ ꯂꯥꯡꯗꯨꯗ ꯊꯨꯕ ꯁꯣꯏꯗ꯭ꯔꯕꯅꯦ, ꯈꯪꯉꯕ꯭ꯔꯥ? ꯍꯣ, ꯑꯩꯉꯣꯟꯗ ꯌꯦꯡꯁꯤꯟꯕ ꯀꯩ ꯃꯊꯧ ꯇꯥꯒꯦ? ꯅꯋꯥꯗꯣ ꯁꯦꯟꯅꯧ ꯆꯣ, ꯅꯋꯥꯗꯣ꯫ ꯃꯇꯨꯡꯒꯅꯦ, ꯌꯥꯔꯦ, ꯌꯥꯔꯦ, ꯆꯠꯂꯣ, ꯆꯠꯂꯣ, ꯆꯠꯂꯣ꯫ ꯀꯨꯏꯅ ꯂꯩꯔꯒꯅꯦ ꯀꯁꯇꯃꯔ ꯃꯥꯡꯉꯦ꯫ ꯁꯛꯇꯥꯁꯤꯒ ꯅꯋꯥꯗꯣ ꯁꯦꯟꯅꯧ ꯆꯣ꯫ ꯗꯗꯥ, ꯃꯃꯥ ꯀꯗꯥꯏ ꯆꯠꯈꯤꯒꯦ? ꯆꯟ, ꯑꯩ ꯈꯪꯗꯤꯌꯦ꯫ ꯑꯗꯨ ꯗꯗꯥ, ꯑꯩ ꯆꯥꯛ ꯌꯥꯝ ꯂꯥꯝꯃꯦ꯫ ꯑꯩꯁꯨ ꯂꯥꯝꯃꯦ꯫ ꯃꯥꯅ ꯂꯥꯛꯑ ꯑꯗꯨꯃꯥꯏꯅ ꯇꯧꯔꯤꯕ? ꯐꯩ, ꯂꯥꯛꯈꯤꯁꯅꯨ꯫ ꯑꯩ ꯇꯧꯒꯦ, ꯑꯩ ꯇꯧꯒꯦ, ꯇꯧꯒꯦ꯫ ꯊꯝꯃꯦ, ꯊꯝꯃꯦ, ꯊꯝꯃꯦ꯫ ꯃꯃꯥ ꯂꯥꯛꯑꯦ꯫ ꯑꯣ, ꯂꯥꯛꯑꯦꯗꯅ, ꯈꯪꯉꯦ꯫ ꯅꯪꯅ ꯃꯤꯒꯤ ꯗꯨꯀꯥꯟꯗꯨꯗ ꯆꯠꯂꯒ ꯀꯔꯤꯅꯣ ꯅꯪ ꯉꯥꯡꯉꯝꯃꯤꯁꯦ? ꯑꯩꯅ ꯍꯥꯏꯔꯤꯗꯣ ꯑꯆꯨꯝꯕ ꯉꯥꯛꯇꯅꯦ꯫ ꯀꯩ ꯁꯣꯏꯕ ꯌꯥꯎꯔꯒꯦ? ꯀꯩ ꯑꯔꯥꯟꯕ ꯌꯥꯎꯔꯒꯦ ꯑꯗꯨꯗ? ꯑꯁꯣꯏꯕ ꯍꯥꯏꯁꯦ ꯀꯩꯅꯣ? ꯍꯥ? ꯑꯁꯣꯏꯕ ꯍꯥꯏꯁꯦ ꯀꯩꯅꯣꯕ? ꯑꯩꯅ ꯀꯩꯁꯨ ꯇꯧꯗꯕ ꯄꯣꯠꯇꯨꯗ ꯃꯤꯗꯨꯗ ꯅꯪꯅ ꯉꯥꯡꯉꯝꯃꯤ ꯄꯣꯠꯇꯣ ꯃꯤꯗꯨꯅ ꯑꯩꯉꯣꯟꯗ ꯀꯩ ꯈꯜꯂꯝꯅꯤ? ꯅꯪꯅ ꯌꯥꯝꯅ ꯄꯥꯝꯃꯒꯅ ꯅꯨꯄꯤꯗꯣ ꯄꯨꯁꯜꯂꯛꯑꯣ, ꯌꯨꯝꯁꯤꯗ ꯂꯩꯃꯤꯟꯅꯔꯒꯦ꯫ ꯑꯩꯅ ꯀꯣꯏꯕ ꯅꯨꯄꯤ ꯑꯣꯏꯇꯥꯔꯗꯤ ꯄꯨꯁꯜꯂꯛꯄ ꯌꯥꯏ, ꯀꯣꯏꯕ ꯅꯠꯇꯦ ꯅꯨꯄꯤꯗꯣ, ꯈꯪꯉꯕ? ꯀꯔꯤꯒꯤ ꯀꯣꯏꯒꯅꯤ? ꯅꯃꯆꯥꯗꯣ ꯅꯪꯅ ꯁꯦꯝꯕꯤꯔꯤ ꯅꯠꯇ꯭ꯔꯥ? ꯍꯥ? ꯃꯆꯥꯗꯣ ꯅꯪꯅ ꯁꯦꯝꯕꯤꯔꯤ ꯅꯠꯇ꯭ꯔꯕ? ꯏꯆꯥꯁꯤꯡꯁꯦ ꯍꯧꯖꯤꯛ ꯂꯥꯏꯔꯤꯛ ꯇꯝꯕ꯭ꯔꯥ? ꯍꯥ? ꯂꯥꯏꯔꯤꯛ ꯇꯝꯕ꯭ꯔꯕ? ꯃꯆꯤꯟꯁꯦ ꯌꯥꯝ ꯀꯜꯂꯤꯅꯦ ꯃꯁꯦ꯫ ꯇꯧꯈꯤꯗ꯭ꯔꯥ ꯍꯥꯏꯌꯨ꯫ ꯅꯪ ꯎꯁꯤꯠꯇꯕ ꯅꯪ꯫ ꯀꯣꯏꯒꯦꯅ ꯀꯣꯏꯔꯤꯅꯤ ꯈꯪꯉꯕ? ꯅꯪ ꯅꯊꯧ ꯂꯩꯕ꯭ꯔꯣ? ꯍꯥ? ꯎꯁꯤꯠꯇꯕ꯭ꯔꯥ ꯅꯪ? ꯀꯔꯤꯒꯤ ꯃꯃꯥ ꯐꯨꯕ? ꯊꯥꯖꯟꯗꯅ ꯍꯧꯖꯤꯛ꯫ ꯅꯪꯅꯦ ꯌꯥꯝ ꯍꯦꯟꯃꯜꯂꯕꯅꯤ ꯍꯧꯖꯤꯛꯁꯦ, ꯈꯪꯉꯕ? ꯅꯪ ꯌꯥꯝ ꯍꯦꯟꯃꯜꯂꯕꯅꯤ꯫ ꯎꯁꯤꯠꯇ꯭ꯔꯦꯗꯅ ꯅꯃꯥꯏ ꯅꯃꯤꯠ ꯈꯪꯗꯈꯩꯅꯦ ꯄꯥ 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 ꯊꯥꯖꯤꯜꯂꯛꯀꯅꯤ, ꯈꯪꯉꯕ? ꯂꯩꯅꯤꯡꯗ꯭ꯔꯦꯗꯅ ꯆꯠꯈꯣ, ꯆꯠꯂꯣ꯫ ꯑꯩꯒꯤ ꯀꯨꯁꯤ, ꯑꯩꯒꯤ ꯌꯨꯝ, ꯑꯩꯅ ꯇꯧꯅꯤꯡꯕ ꯀꯨꯁꯤ, ꯈꯪꯉꯦꯗꯅ? ꯅꯪꯒꯨꯝꯕ ꯅꯨꯄꯥ ꯀꯌꯥ ꯊꯣꯛꯂꯛꯄꯗꯒꯤꯅꯦ ꯌꯨꯝꯁꯦ ꯀꯥꯡꯈꯣꯡ ꯆꯥꯏꯔꯤꯁꯦ꯫ ꯅꯪꯒꯨꯝꯕ ꯃꯇꯤꯛ ꯆꯥꯗ꯭ꯔꯕ ꯃꯄꯨꯔꯣꯏꯕ ꯀꯌꯥ ꯂꯩꯕꯗꯒꯤꯅꯦ ꯃꯍꯥꯛꯀꯤ ꯅꯨꯄꯤ ꯍꯥꯠꯂꯝꯃꯦꯅ ꯁꯃꯥꯖꯁꯤꯗ ꯇꯧꯔꯤꯕ ꯃꯌꯥꯝꯁꯦ꯫ ꯑꯁꯤꯁꯦ ꯈꯪꯗꯕ ꯇꯧꯒꯅꯣ꯫ ꯁꯤꯒꯤ ꯐꯠꯇꯕ ꯐꯣꯟꯁꯨ ꯅꯪ ꯁꯣꯏꯗꯅ ꯐꯪꯉꯛꯀꯅꯤ꯫ ꯅꯪ ꯍꯧꯖꯤꯛ ꯅꯐꯤ ꯅꯥꯟꯕ ꯃꯇꯝꯂꯣ? ꯅꯆꯥ ꯅꯁꯨ ꯃꯌꯥꯝꯁꯤ ꯆꯥꯎꯔꯕꯅꯦ꯫ ꯃꯁꯤꯒꯤ ꯈꯟꯒꯗꯕ꯫ ꯍꯌꯦꯡꯋꯥꯏ ꯅꯪꯅ ꯁꯤꯔꯒ ꯀꯨꯗ ꯍꯥꯞꯄ ꯃꯇꯝꯗ ꯀꯅꯥꯅ ꯊꯥꯡꯗꯣꯛꯄꯤꯗꯣꯔꯤꯒꯦ? ꯅꯪꯒꯤ ꯅꯆꯥꯁꯤꯡꯁꯤꯅ ꯊꯥꯡꯗꯣꯛꯀꯗꯕ ꯅꯠꯇ꯭ꯔꯣ? ꯅꯆꯥꯁꯤꯡꯁꯤꯒꯤ ꯀꯔꯤꯝ ꯌꯦꯡꯗ꯭ꯔꯤ ꯀꯩꯒꯤꯅꯣ ꯅꯪꯅ? ꯅꯪ ꯅꯆꯤꯟ ꯅꯁꯥꯝ ꯀꯜꯂꯤꯁꯦ ꯀꯩꯒꯤꯅꯣ? ꯍꯥ? ꯅꯪꯅ ꯅꯆꯤꯟ ꯅꯁꯥꯝ ꯀꯜꯂꯤꯁꯦ ꯀꯩꯒꯤꯅꯣ? ꯍꯥ? ꯍꯥ? ꯂꯩꯅꯤꯡꯗ ꯆꯠꯈꯣ, ꯆꯠꯂꯣ꯫ ꯉꯁꯤꯗꯤ ꯑꯩꯒꯤ ꯏꯃꯨꯡꯁꯨ ꯀꯥꯏꯔꯦ꯫ ꯂꯝꯗꯝꯁꯤꯒꯤ ꯏꯆꯦ ꯏꯆꯜ, ꯏꯕꯨꯡ ꯏꯄ꯭ꯋꯥ ꯄꯨꯝꯅꯃꯛ ꯋꯥꯈꯜ ꯇꯥꯕꯤꯔꯣ꯫ ꯑꯩ ꯑꯩꯒꯤ ꯏꯃꯨꯡꯗꯒꯤ ꯍꯦꯟꯕ ꯀꯔꯤꯁꯨ ꯂꯩꯇꯕꯅꯦ꯫ ꯂꯥꯏꯕꯛꯇ ꯇꯝꯃꯝꯗꯕꯅꯤꯅ ꯑꯗꯨꯝ ꯐꯪꯍꯧꯗ꯭ꯔꯦꯅꯦꯀꯣ꯫ ꯑꯗꯣ ꯉꯟꯅ ꯅꯌꯨꯝ ꯄꯥꯟꯊꯣꯛꯑꯦ ꯍꯥꯏꯌꯣ ꯍꯥꯏꯔꯒ꯫ ꯉꯟꯅ ꯌꯨꯝ ꯄꯥꯟꯈꯤꯗꯅ ꯐꯪꯍꯧꯗ꯭ꯔꯦ꯫ ꯑꯣ, ꯌꯥꯔꯦ꯫ ꯌꯥꯔꯦ, ꯌꯥꯔꯦ, ꯆꯠꯂꯣ꯫ ꯌꯥꯔꯦ, ꯌꯥꯔꯦ, ꯆꯠꯈ꯭ꯔꯣ, ꯆꯠꯂꯣ꯫ ꯆꯠꯂꯣ, ꯆꯠꯂꯣ, ꯆꯠꯈ꯭ꯔꯣ, ꯆꯠꯂꯣ꯫